ꯄꯦꯇ꯭ꯔꯤꯌꯣꯠꯁ ꯕꯥꯏꯕꯜ ꯌꯨꯅꯤꯚꯔꯁꯤꯇꯤꯒꯤ ꯇꯔꯦꯠꯁꯨꯕ ꯀꯟꯚꯣꯀꯦꯁꯟ ꯁꯦꯔꯦꯃꯅꯤ ꯉꯁꯤ ꯏꯝꯐꯥꯜ ꯕꯥꯞꯇꯤꯁ ꯆꯔꯆꯇ ꯄꯥꯡꯊꯣꯛꯈ꯭ꯔꯦ꯫ ꯃꯍꯩꯔꯣꯏ 39ꯗ Bachelor of Theology, Master of Divinity ꯑꯃꯗꯤ ꯗꯣꯛꯇꯔ ꯑꯣꯐ ꯃꯤꯅꯤꯁꯇ꯭ꯔꯤꯒꯤ ꯁꯔꯇꯤꯐꯤꯀꯦꯠꯁꯤꯡ ꯈꯨꯠꯁꯤꯟꯅꯈꯤ꯫ ꯊꯧꯔꯝ ꯑꯗꯨꯗ ꯚꯤꯖꯟ 2020 USAꯒꯤ ꯐꯥꯎꯟꯗꯔ ꯗꯣꯛꯇꯔ ꯖꯦꯝꯁ ꯁ꯭ꯇꯥꯔ ꯆꯤꯡꯕꯅ ꯋꯥꯉꯥꯡꯂꯣꯏ ꯑꯣꯏꯅ ꯁꯔꯨꯛ ꯌꯥꯈꯤ꯫ ꯃꯅꯤꯄꯨꯔꯗ ꯏꯪꯊꯥ ꯇꯞꯊꯕꯁꯤ ꯊꯨꯅ ꯂꯥꯛꯅꯤꯡꯉꯥꯏꯒꯤꯗꯃꯛꯇ ꯆꯤꯡꯗ ꯂꯩꯕ, ꯇꯝꯗ ꯂꯩꯕ ꯃꯤꯄꯨꯝ ꯈꯨꯗꯤꯡꯃꯛ ꯏꯁꯣꯔ ꯑꯗꯨꯕꯨ ꯅꯨꯡꯁꯤꯕꯤꯕ, ꯑꯗꯨꯒ ꯏꯪꯊꯕꯒꯤ ꯌꯨꯕꯔꯥꯖ ꯑꯗꯨꯕꯨ ꯌꯦꯡꯖꯔꯒ ꯑꯩꯈꯣꯏꯒꯤ ꯄꯨꯟꯁꯤꯁꯤ ꯅꯠꯇ꯭ꯔꯒ ꯃꯅꯤꯄꯨꯔꯁꯤ ꯏꯪ ꯇꯞꯅ ꯑꯃꯨꯛ ꯂꯩꯃꯤꯟꯅꯁꯤ ꯍꯥꯏꯕꯁꯤ ꯑꯩ ꯕꯥꯏꯕꯜ ꯀꯣꯂꯦꯖꯇꯒꯤ ꯑꯣꯏꯅ ꯑꯄꯤꯜ ꯇꯧꯅꯤꯡꯉꯤ꯫ ꯑꯗꯨꯒ ꯃꯔꯨ ꯑꯣꯏꯅ ꯕꯥꯏꯕꯜ ꯇꯝꯅꯤꯡꯕ ꯃꯈꯩ ꯂꯩꯔꯗꯤ ꯑꯩꯈꯣꯏꯒꯤ ꯕꯥꯏꯕꯜ ꯀꯣꯂꯦꯖꯇ Bachelor of Theology, Master of Divinity, Doctor of Ministry ꯍꯥꯏꯅ ꯇꯝꯕ ꯌꯥꯕ ꯈꯨꯗꯣꯡꯆꯥꯕ ꯃꯌꯥꯝ ꯂꯩ꯫ ꯀꯅꯥꯒꯨꯝꯕꯅ ꯀꯣꯔꯦꯁꯄꯣꯟꯗꯦꯟ ꯇꯧꯅꯤꯡꯂꯗꯤ ꯌꯨꯝꯗꯒꯤ ꯇꯧꯕ ꯌꯥꯏ, ꯑꯗꯨꯒ ꯆꯔꯆꯇꯒꯤꯁꯨ ꯅꯠꯇ꯭ꯔꯒ ꯑꯣꯐꯤꯁꯇ ꯅꯠꯇ꯭ꯔꯒ ꯇꯧꯕ ꯌꯥꯕꯒꯤ ꯇꯥꯟꯖꯥꯁꯨ ꯂꯩ꯫ ꯔꯤꯒꯨꯂꯔꯒꯤ ꯁꯔꯇꯤꯐꯤꯀꯦꯠ ꯄꯥꯝꯕꯁꯤꯡꯅ ꯑꯩꯈꯣꯏꯗ ꯀꯟꯇꯦꯛ ꯇꯧꯕꯤꯔꯛꯎ꯫